ꯍꯧꯖꯤꯛ ꯍꯧꯖꯤꯛ ꯁꯣꯁꯤꯌꯦꯜ ꯃꯦꯗꯤꯌꯥꯗ ꯚꯥꯏꯔꯦꯜ ꯑꯣꯏꯔꯛꯂꯤꯕ QNet Noida Sector 143 telephonic online scam ꯑꯁꯤꯕꯨ ꯀꯨꯞꯅ ꯏꯟꯚꯦꯁꯇꯤꯒꯦꯁꯟ ꯇꯧꯔꯤꯕ KCP PWG ꯑꯁꯤꯅ ꯁ꯭ꯀꯦꯝ ꯑꯁꯤꯗ ꯆꯦꯟꯅꯔꯤꯕ ꯑꯉꯥꯡꯁꯤꯡꯒꯤ ꯃꯃꯥ ꯃꯄꯥ ꯑꯣꯏꯕꯤ ꯑꯣꯏꯕꯁꯤꯡꯕꯨ ꯅꯨꯃꯤꯠ 3ꯅꯤꯒꯤ ꯃꯅꯨꯡꯗ ꯆꯪꯖꯔꯛꯅꯕ ꯄ꯭ꯔꯦꯁ ꯔꯤꯂꯤꯖ ꯑꯃ ꯊꯣꯛꯈꯤꯕ ꯑꯗꯨꯕꯨ ꯏꯀꯥꯏ ꯈꯨꯝꯅꯕ ꯑꯣꯏꯅ ꯁ꯭ꯀꯦꯝ ꯑꯁꯤꯗ ꯆꯦꯟꯅꯔꯤꯕ ꯏꯁꯅꯥꯝ ꯃꯅꯤꯀꯨꯃꯥꯔ ꯁꯤꯡ, ꯇꯣꯛꯄꯣꯛꯄꯤ, ꯕꯤꯁꯅꯨꯄꯨꯔ ꯗꯤꯁꯇ꯭ꯔꯤꯛꯇ ꯂꯩꯕ ꯃꯤꯑꯣꯏ ꯑꯁꯤꯒꯤ ꯑꯄꯣꯛꯄ ꯍꯩꯁꯅꯥꯝ ꯀꯨꯃꯥꯔ ꯁꯤꯡ, ꯑꯩꯍꯥꯛ ꯏꯁꯥꯅ ꯂꯨꯞꯅ, ꯏꯁꯥꯅ ꯌꯥꯅ ꯂꯨꯞꯇ ꯆꯪꯖꯔꯛꯇꯨꯅ ꯏꯆꯥꯒꯤ ꯃꯔꯥꯟ ꯏꯁꯥꯅ ꯌꯥꯖꯗꯨꯅ ꯅꯨꯃꯤꯠ 3ꯅꯤꯒꯤ ꯃꯅꯨꯡꯗ ꯏꯆꯥꯕꯨ ꯃꯅꯤꯄꯨꯔꯗ ꯀꯧꯊꯣꯔꯛꯇꯨꯅ ꯂꯨꯞ ꯑꯁꯤꯗ ꯁꯤꯟꯅꯖꯒꯅꯤ ꯍꯥꯏꯗꯨꯅ ꯋꯥꯔꯣꯜ ꯑꯁꯤ ꯃꯦꯗꯤꯌꯥꯒꯤ ꯈꯨꯠꯊꯥꯡꯗ ꯍꯥꯏꯖꯔꯤ꯫